ꯃꯅꯤꯄꯨꯔꯗ ꯊꯣꯛꯂꯤꯕ ꯏꯔꯥꯡ ꯑꯁꯤ ꯏꯟꯗꯤꯌꯥꯒꯤ ꯀꯣꯟꯁꯇꯤꯇ꯭ꯌꯨꯁꯟ ꯑꯃꯁꯨꯡ ꯂꯣꯒꯤ ꯃꯈꯥꯗ ꯊꯦꯡꯅꯍꯧꯗꯕꯅ ꯃꯔꯝ ꯑꯣꯏꯔꯒ ꯃꯃꯜ ꯌꯥꯝꯂꯕ ꯃꯤꯑꯣꯏ ꯀꯌꯥꯒꯤ ꯄꯨꯟꯁꯤ ꯃꯥꯡꯈꯤꯕꯅꯤ ꯍꯥꯏꯅ ꯚꯦꯇꯔꯦꯟ ꯄꯣꯂꯤꯇꯤꯁꯤꯌꯟ ꯑꯣꯀ꯭ꯔꯝ ꯖꯣꯏꯅ ꯃꯅꯤꯄꯨꯔ ꯂꯩꯉꯥꯛꯇ ꯃꯔꯥꯜ ꯁꯤꯔꯛꯂꯤ꯫ ꯉꯁꯤ ꯀꯛꯋꯥ ꯍꯨꯏꯗ꯭ꯔꯣꯝ ꯂꯩꯀꯥꯏꯗ ꯂꯩꯕ ꯍꯥꯟꯅꯒꯤ MLA Okram ꯖꯣꯏꯒꯤ ꯃꯌꯨꯝꯗ ꯍꯥꯟꯅꯒꯤ MLA AP ꯁꯔꯠꯆꯟꯗ꯭ꯔ ꯑꯃꯁꯨꯡ RK ꯑꯅꯟ ꯌꯥꯎꯅ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯍꯥꯟꯅꯒꯤ MLA ꯈꯔꯒ ꯂꯣꯏꯅꯅ ꯍꯧꯖꯤꯛ ꯃꯅꯤꯄꯨꯔꯗ ꯑꯣꯏꯔꯤꯕ ꯐꯤꯕꯝ ꯑꯁꯤꯒꯤ ꯃꯇꯥꯡꯗ ꯉꯔꯥꯡ ꯃꯅꯤꯄꯨꯔꯒꯤ ꯒꯚꯔꯅꯔ ꯑꯅꯨꯁꯨꯏꯌꯥ ꯎꯏꯀꯦꯒ ꯎꯅꯈꯤ꯫ ꯃꯗꯨꯗ ꯑꯦꯛꯁ MLAꯁꯤꯡꯒꯤ ꯃꯥꯏꯀꯩꯗꯒꯤ ꯆꯠꯂꯤꯕ ꯆꯍꯤ ꯀꯨꯝꯖꯥ 2023 ꯑꯁꯤꯗ ꯃꯤꯁꯤ ꯃꯤꯅꯥ ꯀꯌꯥ ꯑꯃ ꯌꯥꯎꯈ꯭ꯔꯕꯁꯨ, ꯂꯥꯛꯀꯗꯧꯔꯤꯕ ꯆꯍꯤ 2024 ꯑꯁꯤꯗꯗꯤ ꯃꯅꯤꯄꯨꯔ ꯃꯤꯌꯥꯝꯒꯤ ꯈꯨꯗꯣꯜ ꯑꯣꯏꯅ ꯇꯪꯗꯨ ꯂꯩꯇꯥꯕ ꯑꯃꯁꯨꯡ ꯅꯨꯡꯉꯥꯏ ꯌꯥꯏꯐꯕ ꯂꯝꯗꯝ ꯑꯃ ꯑꯣꯏꯍꯟꯕꯤꯌꯨ ꯍꯥꯏꯅ ꯇꯛꯁꯤꯜꯂꯝꯈꯤ꯫ ꯃꯗꯨꯒꯤ ꯃꯊꯧ ꯇꯥꯕ ꯊꯕꯛꯁꯤꯡ ꯁꯦꯟꯇꯔ ꯑꯃꯁꯨꯡ ꯒꯚꯔꯟꯃꯦꯟꯠꯅ ꯂꯧꯈꯠꯅꯅꯕ ꯊꯧꯔꯥꯡ ꯇꯧꯍꯟꯕꯤꯌꯨ ꯍꯥꯏꯕ ꯋꯥꯐꯝꯁꯤꯡꯁꯨ ꯒꯚꯔꯅꯔꯒꯤ ꯃꯐꯝꯗ ꯊꯝꯂꯝꯈꯤ꯫ ꯑꯣꯀ꯭ꯔꯝ ꯖꯣꯏꯅ ꯃꯈꯥ ꯇꯥꯅ ꯍꯥꯏ, ꯍꯟꯗꯛꯇ ꯃꯩꯇꯩꯒꯤ ꯅꯍꯥ 13 ꯇꯝꯊꯤꯅ ꯍꯥꯠꯈꯤꯕꯗꯨ ꯑꯀꯟꯕ ꯃꯑꯣꯡꯗ ꯀꯟꯗꯦꯝ ꯇꯧꯏ꯫ ꯊꯧꯑꯣꯡ ꯑꯗꯨ ꯖꯤꯅꯣꯁꯥꯏꯗ ꯅꯠꯇ꯭ꯔꯒ ꯑꯦꯊꯅꯤꯛ ꯀ꯭ꯂꯤꯟꯖꯤꯡꯒꯤ ꯃꯃꯤ ꯇꯥꯏ꯫ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯅ ꯆꯞ ꯆꯥꯕ ꯔꯤꯄꯣꯔꯠ ꯑꯃ ꯃꯤꯌꯥꯝꯗ ꯊꯝꯐꯝ ꯊꯣꯛꯏ꯫ ꯃꯔꯝꯗꯤ ꯃꯤꯌꯥꯝꯒꯤ ꯊꯃꯣꯏꯗ ꯆꯔꯥꯡꯅꯕ ꯑꯃꯁꯨꯡ ꯅꯨꯡꯉꯥꯏꯔꯣꯏꯗꯕ ꯋꯥꯐꯝ ꯀꯌꯥ ꯐꯨꯝꯗꯨꯅ ꯊꯝꯂꯒ ꯇꯪꯗꯨ ꯂꯩꯇꯥꯕ ꯄꯨꯔꯛꯄ ꯍꯥꯏꯕꯁꯤ ꯑꯣꯏꯊꯣꯛꯂꯣꯏ꯫ ꯍꯧꯖꯤꯛ ꯊꯣꯛꯂꯤꯕ ꯏꯔꯥꯡ ꯑꯁꯤ ꯉꯜꯂꯤꯉꯩꯗ ꯂꯩꯉꯥꯛꯅ ꯀꯣꯟꯁꯇꯤꯇ꯭ꯌꯨꯁꯟ ꯑꯃꯁꯨꯡ ꯂꯣꯒꯤ ꯃꯈꯥꯗ ꯊꯦꯡꯅꯔꯝꯂꯕꯗꯤ ꯀꯥ ꯍꯦꯟꯅ ꯃꯤꯁꯤ ꯃꯤꯅꯥ ꯊꯣꯛꯂꯝꯗꯕꯁꯨ ꯌꯥꯏ꯫ ꯃꯤꯠꯌꯦꯡ ꯑꯁꯤꯗ ꯄꯨꯛꯅꯤꯡ ꯆꯤꯡꯁꯤꯜꯂꯒ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯗ ꯃꯅꯤꯄꯨꯔ ꯊꯨꯒꯥꯏꯅꯅꯕ ꯋꯥ ꯉꯥꯡꯂꯤꯕ ꯀꯨꯀꯤ ꯖꯣ ꯐꯨꯔꯨꯞꯀꯤ MLA 10ꯒꯤ ꯃꯊꯛꯇ ꯊꯤꯖꯤꯟ ꯍꯨꯝꯖꯤꯜꯂꯕ ꯃꯇꯨꯡ ꯃꯔꯥꯜꯒꯤ ꯃꯇꯨꯡ ꯏꯟꯅ ꯑꯦꯛꯁꯟ ꯂꯧꯈꯠꯅꯅꯕ ꯇꯛꯁꯤꯟꯈꯤ꯫ ꯂꯥꯏꯕꯛ ꯊꯤꯕꯗꯤ ꯉꯁꯤ ꯐꯥꯎꯕ MLA 10ꯒꯤ ꯋꯥꯐꯝ ꯑꯁꯤ ꯅꯝꯁꯤꯟꯗꯨꯅ ꯊꯝꯂꯤ꯫ ꯂꯩꯉꯥꯛ ꯑꯁꯤꯒꯤ ꯃꯤꯅꯤꯁꯇꯔ ꯑꯣꯏꯕ ꯃꯤꯁꯛ ꯐꯥꯎꯕ ꯌꯥꯎꯔꯤꯕ MLA 10 ꯑꯁꯤꯅ ꯂꯩꯉꯥꯛꯀꯤ ꯁꯦꯜ ꯀꯌꯥ ꯁꯤꯖꯤꯟꯅꯗꯨꯅ ꯂꯥꯟ ꯍꯧꯕ ꯑꯃꯗꯤ ꯂꯥꯟꯒ ꯃꯔꯤ ꯂꯩꯅꯕ ꯊꯕꯛ ꯊꯧꯔꯝ ꯀꯌꯥ ꯑꯃ ꯄꯥꯏꯈꯠꯂꯤ꯫ ꯃꯈꯣꯏꯁꯤꯡ ꯑꯁꯤ ꯑꯌꯥꯝꯕꯅ BJP ꯑꯣꯏꯔꯨꯕ ꯃꯔꯝꯅ ꯄꯥꯔꯇꯤ ꯑꯃꯗꯤ ꯂꯩꯉꯥꯛꯅ ꯀꯟꯈꯠꯂꯒ ꯊꯝꯕꯅꯤ, ꯑꯇꯩ ꯑꯇꯣꯞꯄ ꯃꯔꯝ ꯀꯔꯤꯁꯨ ꯂꯩꯇꯦ ꯍꯥꯏꯅ ꯑꯣꯀ꯭ꯔꯝ ꯖꯣꯏꯅ ꯃꯈꯥ ꯇꯥꯅ ꯐꯣꯡꯗꯣꯛꯈꯤ꯫ ꯑꯩꯈꯣꯏ ꯉꯁꯤ ꯃꯅꯤꯄꯨꯔꯒꯤ ꯏꯔꯥꯡꯁꯤ ꯊꯥ 7 ꯍꯦꯜꯂꯦ, ꯃꯦꯒꯤ 3ꯗꯒꯤ ꯊꯥꯔꯒ꯫ ꯃꯦꯒꯤ 3ꯗꯒꯤ ꯊꯥꯔꯒ ꯆꯠꯊꯔꯛꯏꯕ ꯀꯝꯃꯨꯅꯦꯜ ꯚꯥꯏꯑꯣꯂꯦꯟꯁ, ꯑꯗꯨꯒ ꯏꯊꯅꯤꯛ ꯀ꯭ꯔꯥꯏꯁꯤꯁ, ꯏꯊꯅꯤꯛ ꯚꯥꯏꯑꯣꯂꯦꯟꯁ, ꯀꯥꯡꯂꯨꯞꯀꯤ ꯑꯣꯏꯕ ꯍꯤꯡꯁꯥꯒꯤ ꯊꯕꯛ ꯆꯠꯊꯔꯛꯇꯨꯅ ꯍꯥꯠꯅ ꯁꯨꯅꯕ, ꯃꯌꯥꯝ ꯑꯃ ꯊꯣꯛꯈ꯭ꯔꯦ꯫ ꯃꯗꯨ ꯑꯩꯈꯣꯏ ꯑꯦꯛꯁꯄ꯭ꯂꯦꯟ ꯇꯧꯔꯨꯕꯒꯤ ꯗꯔꯀꯥꯔ ꯂꯩꯇꯦ꯫ ꯒꯕꯔꯅꯔꯅꯁꯨ ꯈꯪꯉꯤ, ꯃꯌꯥꯝ ꯈꯪꯉꯤ꯫ ꯑꯗꯨꯅ ꯍꯥꯏꯔꯤꯕꯁꯤ, ꯁꯤꯒꯤ ꯍꯤꯡꯁꯥꯒꯤ ꯊꯕꯛ ꯃꯌꯥꯝ ꯆꯠꯇꯅ ꯍꯥꯠꯅꯕ ꯁꯨꯅꯕ, ꯂꯩꯐꯝ ꯂꯩꯇꯕ, ꯁꯤꯕ ꯁꯤꯕ ꯃꯌꯥꯝ ꯇꯧꯔꯤꯁꯦ, ꯃꯁꯤꯗ ꯚꯥꯔꯠ ꯁꯔꯀꯥꯔꯅ ꯑꯃꯁꯨꯡ ꯁꯤꯗ ꯂꯩꯔꯤꯕ ꯃꯅꯤꯄꯨꯔ ꯁꯔꯀꯥꯔꯅ ꯑꯩꯈꯣꯏ ꯁꯥꯟꯇꯤ ꯄꯨꯕꯤꯔꯛꯑꯣ꯫ 2023ꯒꯤ ꯆꯍꯤꯁꯦ, ꯃꯁꯤꯗꯤ ꯍꯤꯡꯁꯥꯒꯤ ꯍꯥꯠꯅ ꯁꯨꯅꯕꯒꯤ ꯑꯋꯥꯕ ꯑꯅꯥꯒꯤ ꯋꯥꯔꯤ ꯉꯥꯛꯇ ꯉꯥꯏꯈ꯭ꯔꯦ꯫ ꯑꯗꯨꯕꯨ 2024ꯗ, ꯋꯥꯠ ꯑꯥꯏ ꯃꯤꯟ, ꯏꯪ ꯀꯨꯝꯖꯥ 2024ꯁꯤꯗꯤ ꯁꯥꯟꯇꯤꯒꯤ ꯏꯌꯥꯔ, ꯆꯥꯎꯈꯠꯄꯒꯤ year, a year of peace and prosperity, ꯁꯥꯟꯇꯤ ꯑꯃꯁꯨꯡ ꯆꯥꯎꯈꯠꯄꯒꯤ ꯆꯍꯤ ꯑꯃ ꯍꯥꯏꯕꯗꯣ ꯃꯗꯨ ꯑꯣꯏꯍꯟꯕꯤꯌꯨ꯫ ꯄꯥꯎꯒꯤ ꯃꯤꯐꯝ ꯑꯗꯨꯗ ꯁꯔꯨꯛ ꯌꯥꯈꯤꯕ ꯅꯥꯎꯔꯤꯌꯥ ꯄꯥꯈꯪꯂꯥꯛꯄ ꯑꯦꯁꯦꯝꯕ꯭ꯂꯤ ꯀꯣꯟꯁꯇꯤꯇ꯭ꯋꯦꯟꯁꯤꯒꯤ ꯍꯥꯟꯅꯒꯤ MLA RK ꯑꯅꯟꯅ ꯍꯥꯏ, ꯍꯧꯖꯤꯛ ꯊꯣꯛꯂꯤꯕ ꯏꯔꯥꯡ ꯑꯁꯤꯅ ꯆꯥꯎꯅ ꯁꯔꯨꯛ ꯌꯥꯔꯤꯕ ꯆꯨꯔꯥꯆꯥꯟꯄꯨꯔ, ꯃꯣꯔꯦ ꯑꯃꯗꯤ ꯀꯥꯡꯄꯣꯛꯄꯤ ꯑꯁꯤ ꯃꯅꯤꯄꯨꯔ ꯂꯩꯉꯥꯛꯀꯤ ꯑꯦꯗꯃꯤꯅꯤꯁꯇ꯭ꯔꯦꯁꯟ ꯂꯩꯇ꯭ꯔꯦ ꯍꯥꯏꯕꯗ ꯊꯣꯏꯅ ꯂꯥꯜꯂꯔꯣꯏ꯫ ꯍꯥꯏꯔꯤꯕ ꯃꯐꯝꯁꯤꯡ ꯑꯁꯤꯗ ꯀꯨꯀꯤꯁꯤꯡꯅ ꯇꯧꯅꯤꯡ ꯇꯧꯅꯤꯡꯕ ꯊꯕꯛ ꯄꯥꯡꯊꯣꯛꯄꯗ ꯁꯦꯟꯇꯔꯅ ꯀꯔꯤꯁꯨ ꯌꯦꯡꯁꯤꯟꯗꯦ꯫ ꯂꯣꯏꯅꯅ ꯃꯅꯤꯄꯨꯔ ꯂꯩꯉꯥꯛꯅꯁꯨ ꯂꯥꯛꯁꯤꯟꯕ ꯉꯝꯗꯦ꯫ ꯃꯁꯤꯅ ꯆꯨꯔꯥꯆꯥꯟꯄꯨꯔ, ꯇꯦꯡꯅꯧꯄꯜ ꯑꯃꯗꯤ ꯀꯥꯡꯄꯣꯛꯄꯤ ꯗꯤꯁꯇ꯭ꯔꯤꯛꯇ ꯐꯣꯡꯅ ꯅꯠꯇ꯭ꯔꯒ ꯂꯣꯟꯅ ꯇꯣꯈꯥꯏꯕ ꯑꯦꯗꯃꯤꯅꯤꯁꯇ꯭ꯔꯦꯁꯟ ꯑꯃ ꯄꯤꯔꯕ꯭ꯔꯥ ꯍꯥꯏꯕꯁꯤ ꯍꯪꯅꯤꯡꯉꯥꯏ ꯑꯣꯏꯕ ꯋꯥꯐꯝ ꯑꯃ ꯑꯣꯏꯔꯛꯂꯤ꯫ ꯍꯥꯏꯔꯤꯕ ꯃꯐꯝꯁꯤꯡ ꯑꯁꯤ ꯂꯥꯛꯁꯤꯟꯒꯦ ꯍꯥꯏꯔꯕꯗꯤ ꯁꯦꯟꯇꯔꯅ ꯃꯈꯣꯏꯒꯤ ꯂꯩꯖꯕ ꯃꯤꯂꯤꯇꯔꯤ ꯑꯃꯁꯨꯡ ꯄꯣꯂꯤꯇꯤꯀꯦꯜ ꯄꯥꯋꯔ ꯁꯤꯖꯤꯟꯅꯕ ꯌꯥꯔꯕꯅꯤ꯫ ꯄꯨꯝꯅꯃꯛ ꯑꯁꯤ ꯅꯥꯊꯩꯔꯒ ꯍꯧꯖꯤꯛ ꯇꯧꯔꯤꯕ ꯃꯑꯣꯡ ꯑꯁꯤ ꯊꯑꯣꯏꯅ ꯃꯅꯤꯄꯨꯔ ꯊꯨꯒꯥꯏꯅꯅꯕ ꯁꯤꯜꯂꯤꯕ꯭ꯔꯥ ꯍꯥꯏꯕꯁꯤ ꯆꯤꯡꯅꯗꯕ ꯉꯝꯗꯦ ꯍꯥꯏꯅ RK ꯑꯅꯟꯅ ꯃꯈꯥ ꯇꯥꯅ ꯐꯣꯡꯗꯣꯛꯈꯤ꯫ ꯁꯤꯗ ꯃꯤꯂꯤꯇꯦꯟꯠꯁꯅꯦ ꯍꯥꯏꯔꯤꯕ ꯅꯣꯡꯃꯩ ꯄꯥꯏꯔꯤꯕ ꯁꯣꯐꯤꯁꯇꯤꯀꯦꯇꯦꯗ ꯑꯥꯔꯝꯁ ꯄꯥꯏꯗꯨꯅ ꯁꯤꯗ ꯑꯉꯛꯄ ꯐꯪꯅ ꯑꯩꯈꯣꯏꯗ ꯂꯥꯟꯗꯥꯗꯅ ꯑꯩꯈꯣꯏꯗ ꯍꯥꯠꯂꯤ ꯇꯨꯞꯄꯤ ꯇꯧꯔꯤꯁꯤ ꯀꯅꯥꯅꯣ ꯍꯥꯏ ꯇꯥꯔꯗꯤ, it's the people from across, ꯀꯗꯥꯏꯗꯒꯤ ꯕꯔꯃꯥꯒꯤ ꯋꯥꯡꯃꯗꯒꯤ ꯂꯥꯛꯄꯅꯦꯁꯨ ꯍꯥꯏꯔꯦ꯫ ꯑꯗꯨꯁꯨ ꯑꯗꯨꯗ ꯅꯠꯇꯅ ꯁꯨꯗ ꯑꯦꯡꯒꯦꯖ ꯇꯧꯕ, ꯁꯨꯗ ꯃꯤꯂꯤꯇꯦꯟꯠꯁ ꯒ꯭ꯔꯨꯞꯅꯤꯅ ꯇꯣꯉꯥꯟ ꯇꯣꯉꯥꯟ ꯇꯣꯉꯥꯟꯕ ꯃꯤꯂꯤꯇꯦꯟꯠ ꯑꯣꯔꯒꯅꯥꯏꯖꯦꯁꯟꯁ ꯍꯥꯏ ꯇꯥꯏ, ꯀꯨꯀꯤꯒꯤꯅꯦ ꯂꯩ ꯃꯌꯥꯝꯁꯤꯒꯤ ꯁꯨꯗ ꯑꯦꯡꯒꯦꯖ ꯇꯧꯕ꯫ ꯈꯨꯠꯂꯥꯏ ꯀꯥꯞꯅꯔꯣꯏ, ꯃꯣꯏꯒꯤ ꯒ꯭ꯔꯥꯎꯟ ꯔꯨꯜꯁ ꯂꯩꯒꯅꯤ, ꯃꯣꯏ ꯀꯔꯥꯏ ꯀꯔꯥꯏ ꯅꯣꯡꯃꯩ ꯊꯝꯅꯤ, ꯀꯅꯥ ꯀꯅꯥꯅ ꯃꯣꯅꯤꯇꯔ ꯇꯧꯅꯤ, ꯁ꯭ꯇꯦꯠ ꯒꯚꯔꯟꯃꯦꯟꯠ ꯌꯥꯎꯅꯤ, ꯁꯦꯟꯇ꯭ꯔꯦꯜ ꯒꯚꯔꯟꯃꯦꯟꯠ ꯌꯥꯎꯅꯤ, ꯑꯗꯨꯒ ꯃꯣꯏꯒꯤ ꯇꯧꯔꯒ ꯖꯣꯏꯟꯠꯂꯤ ꯇꯧꯅꯤ ꯍꯥꯏꯕ ꯃꯌꯥꯝꯁꯤꯡꯁꯦ ꯂꯣꯏ ꯊꯨꯒꯥꯏꯔꯝꯕ꯫ ꯁꯤ ꯃꯌꯥꯝꯁꯤꯒꯤ ꯀꯅꯥꯅ ꯇꯧꯍꯟꯕ ꯇꯥꯕꯒꯦ ꯍꯥꯏꯕ ꯋꯥꯐꯝꯗꯨ ꯂꯥꯛꯇꯥꯔꯒꯗꯤ ꯍꯧꯖꯤꯛꯇꯤ it is the central government. Central ꯒꯚꯔꯟꯃꯦꯟꯠꯅ ꯇꯧꯐꯝ ꯊꯣꯛꯄ ꯃꯊꯧ ꯇꯧꯗꯦ ꯍꯥꯏꯕꯒꯤꯗꯃꯛꯇ ꯁ꯭ꯇꯦꯠ ꯒꯚꯔꯟꯃꯦꯟꯠꯗꯤ ꯇꯨ ꯁꯝ ꯑꯦꯛꯁꯇꯦꯟꯠ ꯍꯥꯏꯗ ꯁꯕꯃꯤꯁꯤꯚ ꯑꯣꯏ ꯍꯥꯏꯇꯥꯔꯦ꯫ ꯁꯦꯟꯇ꯭ꯔꯦꯜ ꯒꯚꯔꯟꯃꯦꯟꯠꯅ ꯍꯥꯏꯕꯗ ꯑꯗꯨꯒꯤ ꯌꯥꯀꯥꯗ ꯆꯠꯄꯗ ꯑꯗꯨꯝ ꯁꯨꯝ ꯇꯧꯏ ꯑꯩꯈꯣꯏ ꯁ꯭ꯇꯦꯠ ꯒꯚꯔꯟꯃꯦꯟꯠꯗꯤ꯫ ꯑꯗꯨꯅ ꯃꯔꯤꯟ ꯊꯨꯗꯣꯛꯄ ꯉꯝꯗꯦ꯫ ꯃꯣꯏꯒꯤ ꯃꯊꯧꯅꯥ ꯄꯨꯊꯣꯛꯄ ꯉꯝꯗꯦ꯫ MLA ꯑꯣꯏꯕꯒꯤ, ꯒꯚꯔꯟꯃꯦꯟꯠ ꯑꯣꯏꯕꯒꯤ, ꯀꯦꯕꯤꯅꯦꯠ ꯃꯤꯅꯤꯁꯇꯔ ꯑꯣꯏꯕꯒꯤ, CM ꯑꯣꯏꯕꯒꯤ ꯑꯃꯠꯇ ꯀꯩꯝꯇ ꯇꯧꯕ ꯉꯝꯗꯦ꯫ ꯑꯗꯨꯅ ꯍꯧꯖꯤꯛꯁꯤ ꯀꯅꯥꯅ ꯇꯧꯕ ꯉꯝꯒꯦꯅ ꯍꯥꯏ ꯇꯥꯔꯒꯗꯤ, who can deal with this militants, Kuki militants ꯃꯌꯥꯝ ꯂꯩꯕꯁꯦ ꯑꯩꯈꯣꯏꯗ ꯉꯥꯏꯇꯪ ꯅꯣꯡꯃꯩ ꯀꯥꯞꯁꯤꯟ ꯑꯩꯈꯣꯏꯗ ꯍꯥꯠꯄ ꯇꯨꯞ ꯇꯧꯔꯤ ꯃꯌꯥꯝ ꯀꯅꯥꯅ ꯁ꯭ꯇꯣꯞ ꯇꯧꯍꯟꯁꯦ ꯍꯥꯏ ꯇꯥꯔꯒꯗꯤ, it is the Government of India.